ꯆꯟꯗꯨ ꯔꯣꯖꯔꯒ ꯋꯥꯔꯤ ꯁꯥꯟꯅꯕ ꯂꯣꯏꯔꯒ ꯐꯣꯟꯗꯨ ꯆꯥꯔꯖ ꯇꯧꯁꯤꯜꯂꯝꯃꯒ ꯃꯆꯦꯒꯤ ꯃꯅꯥꯛꯇ ꯂꯥꯛꯏ꯫ ꯆꯟꯅ, "ꯆꯦꯇꯣꯟ, ꯑꯩꯗꯤ ꯗꯥ ꯔꯣꯖꯔꯅ ꯍꯤꯜꯁ ꯔꯦꯗ ꯀꯂꯔꯗ ꯂꯩꯔꯛꯂꯅꯤ꯫ ꯑꯗꯨ ꯇꯣꯡꯈꯥꯏꯔꯒ ꯀꯣꯂꯦꯖꯀꯤ ꯐꯪꯁꯟꯗ ꯅꯩꯗꯣꯏꯅꯤ꯫" ꯇꯣꯟꯅ, "ꯅꯪꯅ ꯂꯩꯕꯤꯌꯣ ꯍꯥꯏꯔꯨꯏꯔꯣ?" ꯆꯟꯅ, "ꯎꯝ꯫" ꯇꯣꯟꯅ, "ꯍꯦ, ꯏꯀꯥꯏ ꯈꯪꯗꯕꯤ ꯍꯧꯗꯣꯡ, ꯀꯣꯏꯐꯥꯎ ꯀꯣꯏꯅꯗ꯭ꯔꯤ, ꯑꯗꯨꯒ ꯃꯃꯥꯏ ꯈꯨꯊꯥꯗꯣ꯫" ꯆꯟꯅ, "ꯀꯩꯅꯣ, ꯀꯣꯏꯅꯗ꯭ꯔꯤ ꯍꯥꯏꯕ? ꯏꯇꯩ ꯌꯥꯏꯒ ꯇꯣꯛꯅꯔꯕꯣ?" ꯇꯣꯟꯅ, "ꯑꯦ, ꯑꯩꯗꯤ ꯖꯦꯀꯣꯕꯀ ꯀꯩꯗꯧꯕꯩ ꯇꯣꯛꯅꯗꯣꯏꯕ?" ꯆꯟꯅ, "ꯑꯗꯨꯒ ꯀꯣꯏꯅꯗ꯭ꯔꯤ ꯍꯥꯏꯗꯣ ꯀꯩꯅꯣ? ꯃꯃꯥꯟꯅꯕꯗꯣ ꯑꯃꯨꯛ ꯂꯣꯟꯅ ꯀꯣꯏꯗꯣꯏꯔꯣ?" ꯇꯣꯟꯅ, "ꯁꯣꯅꯣ ꯆꯨꯔꯛꯀꯅꯨ, ꯈꯥꯕꯩꯁꯤꯅ ꯊꯥꯔꯛꯀꯅꯤ꯫ ꯄꯥꯎ ꯐꯥꯎꯅꯗ꯭ꯔꯦ ꯑꯩꯅ ꯍꯥꯏꯔꯤꯁꯤꯒ꯫ ꯅꯠꯇꯦ, ꯏꯀꯥꯏꯗ꯭ꯔꯣ ꯅꯃꯥꯏꯗꯨꯕꯣ?" ꯆꯟꯅ, "ꯑꯩꯈꯣꯏꯗꯤ ꯏꯕꯨꯡ ꯏꯄ꯭ꯋꯥꯁꯨ ꯂꯩꯖꯗꯦ꯫ ꯏꯕꯨꯡꯅꯤ ꯈꯜꯂꯒ ꯆꯥꯛꯀꯧ ꯗꯈꯤꯅꯥ ꯊꯧꯖꯔꯤꯕ ꯅꯊꯧꯔꯣ?" ꯇꯣꯟꯅ, "ꯑꯦ, ꯏꯕꯨꯡ ꯀꯥꯏꯅ ꯂꯣꯏꯔꯦꯍꯦ꯫ ꯃꯁꯥꯗꯒ ꯍꯥꯏꯔꯨꯅꯨ, ꯍꯥꯔꯠ ꯐꯦꯜ ꯑꯣꯏꯈꯤꯅꯤ꯫" ꯆꯟꯅ, "ꯍꯥꯏꯖꯈ꯭ꯔꯦ ꯉꯁꯥꯏꯅ꯫" ꯇꯣꯟꯅ, "ꯍꯩꯃꯥ, ꯍꯔꯥꯎꯕꯅ ꯁꯤꯔꯝꯂꯅꯤ꯫" ꯑꯁꯨꯝꯅ ꯃꯆꯤꯟ ꯃꯅꯥꯎ ꯑꯅꯤꯗꯨ ꯆꯥꯛ ꯊꯣꯡꯕ ꯂꯣꯏꯁꯤꯟꯃꯤꯟꯅꯔꯦ꯫ ꯋꯤꯛ ꯑꯃꯃꯨꯛ ꯍꯧꯈ꯭ꯔꯦ꯫ ꯄꯥꯔꯤꯒ ꯁꯣꯐꯤꯌꯥꯒꯗꯨ ꯈꯥꯎꯌꯩ ꯇꯧꯈ꯭ꯔꯦ꯫ ꯍꯥꯟꯅꯒꯤ ꯅꯨꯄꯤꯗꯨ ꯂꯥꯈ 7 ꯄꯤꯔꯒ ꯌꯥꯅꯈ꯭ꯔꯦ꯫ ꯃꯥꯒꯤ ꯃꯥꯒꯤ ꯃꯊꯧꯗ ꯄꯨꯛꯅꯤꯡ ꯂꯣꯏꯅ ꯆꯪꯅꯈ꯭ꯔꯦ꯫ ꯇꯣꯏꯅ ꯄꯥꯎ ꯑꯃꯠꯇ ꯐꯥꯎꯅꯗ꯭ꯔꯦ꯫ ꯅꯣꯡ ꯐꯥꯗꯣꯛ ꯐꯣꯟꯗ ꯋꯥꯔꯤ ꯁꯥꯟꯅꯕ ꯅꯠꯇꯅ ꯎꯅꯕꯗꯤ ꯑꯃꯠꯇ ꯎꯅꯗ꯭ꯔꯦ꯫ ꯊꯥ ꯑꯃ ꯍꯧꯈ꯭ꯔꯦ꯫ ꯅꯨꯃꯤꯠꯇꯨ ꯔꯣꯖꯔꯅ ꯆꯟꯗ ꯀꯣꯜ ꯇꯧꯔꯛꯏ꯫ ꯔꯣꯖꯔꯅ, "ꯆꯟ꯫" ꯆꯟꯅ, "ꯇꯥꯏ ꯗꯥ ꯔꯣꯖꯔ꯫" ꯔꯣꯖꯔꯅ, "ꯅꯪ ꯀꯩꯗꯧꯔꯤꯒꯦ?" ꯆꯟꯅ, "ꯐꯤ ꯁꯨꯔꯤꯌꯦ꯫" ꯔꯣꯖꯔꯅ, "ꯀꯌꯥꯝ ꯋꯥꯠꯂꯤꯒꯦ?" ꯆꯟꯅ, "ꯂꯣꯏꯗꯣꯔꯦ꯫" ꯔꯣꯖꯔꯅ, "ꯂꯣꯏꯔꯒ ꯊꯣꯔꯛꯑꯣ, ꯅꯣꯏ ꯒꯦꯠ ꯃꯌꯥꯗ ꯂꯩꯌꯦ, ꯉꯥꯏꯔꯝꯒꯦ꯫" ꯆꯟꯅ, "ꯑꯌꯥ, ꯗꯥ ꯔꯣꯖꯔ ꯀꯔꯝ ꯀꯥꯟꯗ ꯊꯣꯔꯛꯀꯦ?" ꯔꯣꯖꯔꯅ, "ꯉꯁꯤ ꯊꯣꯔꯛꯑꯦ꯫" ꯆꯟꯅ, "ꯑꯩꯒꯤ ꯍꯤꯜꯁ ꯂꯩꯔꯛꯄ꯭ꯔꯣ?" ꯔꯣꯖꯔꯅ, "ꯎꯝ, ꯂꯩꯔꯛꯑꯦ꯫" ꯆꯟꯅ, "ꯑꯌꯥ, ꯍꯣꯏ, ꯊꯣꯔꯛꯑꯒꯦ, ꯉꯥꯏꯔꯝꯃꯣ꯫" ꯆꯟꯗꯤ ꯀꯔꯤꯝꯇ ꯈꯪꯖꯕ ꯅꯠꯇꯦ꯫ ꯐꯣꯟꯗꯨꯁꯨ ꯔꯣꯖꯔꯅ ꯇꯣꯟꯗ ꯍꯥꯏꯃꯟꯕꯗꯒꯤ ꯇꯣꯟꯅ ꯁꯤꯝ ꯑꯃ ꯂꯩꯔꯒ ꯃꯥꯒꯤ ꯍꯥꯟꯅꯒꯤ ꯑꯍꯣꯡꯕ ꯐꯣꯟꯗꯨꯗ ꯍꯥꯞꯂꯒ ꯔꯣꯖꯔꯒ ꯄꯥꯎ ꯃꯔꯛ ꯃꯔꯛꯇ ꯐꯥꯎꯅꯅꯕ ꯄꯥꯏꯕ ꯍꯞꯇꯥ ꯍꯦꯜꯂꯕꯅꯤ꯫ ꯏꯄꯪ ꯄꯪꯖꯈꯩ ꯍꯔꯥꯎ ꯍꯔꯥꯎ ꯐꯤ ꯁꯨꯕꯗꯨ ꯂꯣꯏꯁꯤꯜꯂꯝꯗꯈꯩ ꯄ꯭ꯔꯞ ꯄ꯭ꯔꯞ ꯊꯣꯔꯛꯏ꯫ ꯔꯣꯖꯔ ꯆꯟ ꯎꯕꯗ ꯇꯔꯪ ꯆꯠꯈ꯭ꯔꯦ꯫ ꯍꯥꯟꯅꯗꯤ ꯐꯖꯔꯁꯨ ꯊꯣꯏꯅ ꯎꯔꯨꯗꯕꯅꯤ꯫ ꯍꯧꯖꯤꯛꯇꯤ ꯅꯨꯡꯁꯤꯕꯁꯨ ꯐꯥꯎꯔꯕꯅꯤꯅ ꯍꯦꯟꯅ ꯐꯖꯊꯣꯛꯏ꯫ ꯆꯟꯅ, "ꯀꯩꯅꯣ ꯗꯥ ꯔꯣꯖꯔ, ꯑꯩꯕꯨ ꯑꯃꯨꯛꯇ ꯎꯗ꯭ꯔꯤꯕꯣ?" ꯔꯣꯖꯔ ꯃꯌꯥ ꯀꯥꯔꯒ, "ꯇꯤꯟ ꯇꯥꯔꯦ ꯅꯪ ꯎꯕꯗ꯫" ꯆꯟꯅ, "ꯀꯩ ꯍꯥꯏꯕꯅꯣ?" ꯔꯣꯖꯔꯅ, "ꯌꯥꯝ ꯐꯖꯔꯝꯃꯦ, ꯂꯩꯁꯥꯕꯤ ꯐꯥꯔꯝꯃꯦ꯫ ꯑꯁꯥꯏꯐꯥꯎ ꯀꯩꯅꯣꯝ ꯆꯥꯔꯨꯁꯤ ꯂꯥꯛꯑꯣ꯫ ꯅꯣꯏ ꯆꯦꯇꯣꯟꯁꯨ ꯑꯣꯐꯤꯁ ꯍꯜꯂꯛꯑꯅꯤ꯫ ꯑꯁ꯭ꯋꯥꯏꯗ ꯊꯦꯡꯅꯕ꯭ꯔꯥ ꯌꯦꯡꯂꯨꯁꯤ꯫" ꯆꯟꯅ, "ꯍꯣꯏ, ꯌꯥꯝ ꯂꯥꯞꯅꯗꯤ ꯆꯠꯀꯨꯝꯁꯦ, ꯗ꯭ꯔꯦꯁ ꯍꯣꯡꯂꯛꯇ꯭ꯔꯦꯕ꯫" ꯔꯣꯖꯔ ꯋꯥꯈꯜꯗ ꯃꯊꯟꯇ ꯈꯜꯂꯤ, "ꯂꯥꯞꯄꯣꯏ, ꯃꯣꯔꯦ ꯐꯥꯎꯗꯅꯤ꯫ ꯅꯆꯦꯅ ꯆꯦꯟꯈꯤꯕ ꯂꯝꯗꯨꯗ ꯑꯩꯈꯣꯏꯅꯤꯁꯨ ꯚꯤꯒꯦ ꯍꯣꯊ ꯇꯦꯔꯦ, ꯂꯥ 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 ꯂꯥ꯫" ꯔꯣꯖꯔꯒ ꯆꯟꯒ ꯒꯥꯔꯤꯗꯨ ꯀꯥꯈꯠꯂꯒ ꯊꯧꯕ ꯍꯧꯔꯦ꯫ ꯔꯣꯖꯔꯅ, "ꯅꯣꯏ ꯆꯦꯇꯣꯟꯗꯤ ꯃꯇꯝ ꯉꯥꯏꯍꯥꯛ ꯋꯥꯠꯂꯤ, ꯑꯩꯈꯣꯏꯅꯤ ꯀꯣꯏꯔꯨꯈꯤꯁꯤ꯫" ꯆꯟꯅ, "ꯑꯁ, ꯗ꯭ꯔꯦꯁꯁꯤꯒ ꯀꯥꯏꯗ ꯀꯣꯏꯔꯨꯗꯣꯏꯕ?" ꯔꯣꯖꯔꯅ, "ꯗ꯭ꯔꯦꯁꯇꯨ ꯅꯨꯡꯉꯥꯏꯇ꯭ꯔꯒꯅ ꯑꯩꯅ ꯂꯩꯔꯛꯂꯤꯕ ꯗ꯭ꯔꯦꯁꯁꯤ ꯍꯣꯡꯗꯣꯔꯛꯑꯣ꯫ ꯑꯩ ꯅꯣꯏ ꯆꯦꯇꯣꯟꯗ ꯐꯣꯟ ꯇꯧꯔꯨꯒꯦ꯫ ꯒꯥꯔꯤ ꯃꯅꯨꯡꯁꯤꯗ ꯑꯗꯨꯝ ꯍꯣꯡꯗꯣꯛꯑꯣ꯫" ꯆꯟꯅ, "ꯑꯦ?" ꯔꯣꯖꯔꯅ, "ꯑꯦ, ꯑꯩꯅ ꯍꯥꯏꯗꯤ ꯑꯩ ꯒꯥꯔꯤ ꯈꯥꯝꯃꯒꯦ ꯁ꯭ꯋꯥꯏꯗ, ꯑꯗꯨꯒ ꯅꯣꯏ ꯆꯦꯇꯣꯟꯗ ꯐꯣꯟ ꯇꯧꯒꯦꯕ꯫ ꯅꯪꯒꯤ ꯔꯦꯗꯀꯤ ꯍꯤꯜꯁꯁꯨ ꯂꯩꯔꯛꯄꯅꯦ, ꯆꯥꯕ꯭ꯔꯥ ꯌꯦꯡꯉꯣ꯫" ꯔꯣꯖꯔ ꯒꯥꯔꯤꯗꯨ ꯃꯐꯝ ꯆꯥꯕ ꯑꯃꯗ ꯈꯥꯝꯂꯒ ꯀꯨꯝꯊꯔꯛꯑꯦ꯫ ꯇꯣꯟꯗ ꯀꯣꯜ ꯇꯧꯏ꯫ ꯇꯣꯟꯅ, "ꯍꯜꯂꯣ, ꯚꯥꯏ꯫" ꯔꯣꯖꯔꯅ, "ꯆꯦꯇꯣꯟ, ꯑꯩ ꯀꯣꯀꯣꯏ ꯆꯠꯂꯦ, ꯆꯟꯒ꯫" ꯇꯣꯟꯅ, "ꯑꯦ, ꯅꯪ ꯂꯥꯛꯑꯕꯣ?" ꯔꯣꯖꯔꯅ, "ꯎꯝ, ꯉꯁꯤ ꯊꯣꯔꯛꯄꯅꯦ꯫" ꯇꯣꯟꯅ, "ꯀꯥꯏꯗ ꯆꯠꯇꯣꯏꯕ?" ꯔꯣꯖꯔꯅ, "ꯃꯣꯔꯦ ꯐꯥꯎꯗꯅꯤ, ꯌꯥꯝ ꯂꯥꯞꯄꯣꯏ꯫" ꯇꯣꯟꯅ, "ꯚꯥꯏ, ꯋꯥꯊꯤ ꯇꯧꯅꯨꯀꯣ, ꯅꯣꯏꯒꯨꯝꯕ ꯁꯦꯟꯖꯥꯎ ꯄꯥꯏꯕ ꯅꯠꯇꯦ꯫" ꯔꯣꯖꯔꯅ, "ꯄꯥꯈꯠꯂꯤꯁꯦ ꯌꯦꯡꯉꯣ, ꯑꯋꯨꯟꯄꯣꯠꯀ ꯀꯔꯤꯝ ꯄꯥꯝꯖꯗꯦ꯫ ꯔꯦꯁꯇꯨꯔꯦꯟꯗ ꯅꯅꯥꯎꯄꯤꯁꯦ ꯄꯨꯁꯤꯜꯂꯒꯦ, ꯀꯩꯅꯥ ꯑꯣꯏꯅ ꯀꯠꯍꯜꯂꯒꯦ, ꯁꯝꯇ꯭ꯔꯤꯛ ꯁꯝꯕꯤꯗ꯫" ꯇꯣꯟꯅ, "ꯇꯨꯀꯠꯆꯩꯍꯦ, ꯃꯤꯅꯥꯏꯁꯤꯗꯤ ꯌꯥꯝ ꯐꯖꯕꯩ ꯇꯥꯏꯞꯇ꯫" ꯔꯣꯖꯔꯅ, "ꯑꯗꯨ ꯑꯣꯏꯔꯒꯅ ꯌꯥꯝꯐꯖꯕꯤꯗ ꯆꯩꯔꯥꯎ ꯀꯣꯔꯠꯇ ꯑꯦꯗꯚꯣꯀꯦꯠ ꯑꯃ ꯇꯥꯟꯅꯔꯒ ꯀꯣꯔꯠ ꯃꯦꯔꯦꯖ ꯇꯧꯔꯨꯔꯒꯦ꯫" ꯇꯣꯟꯅ, "ꯋꯥꯕꯅ ꯂꯣꯏꯔꯦ, ꯊꯝꯃꯣ, ꯀꯁꯇꯃꯔ ꯌꯥꯝ ꯂꯥꯛꯑꯦ꯫" ꯔꯣꯖꯔꯅ, "ꯍꯜꯂꯛꯇ꯭ꯔꯗꯤ ꯚꯥꯞ ꯇꯥꯔꯣꯀꯣ꯫" ꯇꯣꯟꯅ, "ꯅꯌꯨꯝꯗ ꯂꯥꯛꯑꯒ ꯅꯈꯖꯥꯏꯗꯨꯗ ꯑꯣꯟ ꯑꯣꯟ ꯊꯥ ꯉꯝꯗ꯭ꯔꯕ ꯑꯩ ꯊꯣꯛꯆꯣꯝ ꯇꯣꯟ ꯅꯠꯇ꯭ꯔꯦ ꯈꯪꯉꯨ꯫" ꯔꯣꯖꯔꯅ, "ꯑꯜꯂꯥ, ꯌꯥꯝ ꯀꯤꯖꯩꯌꯦ, ꯕꯤꯁꯨ ꯕꯤꯁꯨ ꯍꯥꯏꯌꯣ꯫" ꯇꯣꯟꯅ, "ꯍꯌꯨꯝ ꯁꯤꯗꯕ, ꯊꯝꯃꯦꯀꯣ꯫" ꯔꯣꯖꯔ ꯅꯣꯛꯂꯒ ꯀꯥꯎꯊꯣꯛꯇꯅ ꯒꯥꯔꯤꯒꯤ ꯊꯣꯡꯗꯨ ꯐꯠ ꯍꯥꯡꯗꯣꯛꯂꯨꯏ꯫ ꯆꯟꯁꯨ ꯐꯨꯔꯤꯠ ꯂꯤꯠꯁꯟꯒꯦ ꯇꯧꯕꯒ ꯃꯄꯥ ꯆꯥꯅꯩ꯫ ꯆꯟꯅ, "ꯍꯣꯏꯃꯥ!" ꯔꯣꯖꯔꯅ, "ꯎꯞꯁ, ꯁꯣꯔꯤ, ꯁꯣꯔꯤ꯫" ꯊꯣꯡꯗꯨ ꯑꯃꯨꯛ ꯒꯝ ꯊꯤꯡꯖꯤꯜꯂꯒ ꯃꯀꯣꯛꯇꯨ ꯍꯣꯠꯂꯤ꯫ ꯔꯣꯖꯔꯅ, "ꯉꯟꯇꯥꯅ ꯆꯣꯞꯄꯤꯗ꯫" ꯆꯟꯗꯨ ꯗ꯭ꯔꯦꯁ ꯆꯦꯟꯖ ꯇꯧꯕ ꯂꯣꯏꯔꯁꯨ ꯏꯀꯥꯏꯃꯟꯗꯅ ꯀꯔꯤꯝꯇ ꯍꯥꯏꯗꯈꯩ ꯇꯨꯃꯤꯟꯅ ꯐꯝꯃꯒ ꯂꯩ꯫ ꯔꯣꯖꯔꯁꯨ ꯀꯨꯏꯔꯛꯄꯗꯨꯗ ꯒꯥꯔꯤꯒꯤ ꯃꯤꯔꯔꯗꯨꯗ ꯀꯣꯛ ꯀꯣꯛ ꯊꯤꯜꯂꯒ, "ꯂꯣꯏꯗ꯭ꯔꯤꯕꯣ?" ꯆꯟ ꯏꯀꯥꯏꯔꯞ ꯇꯧꯅ, "ꯂꯣꯏꯔꯦ ꯗꯥ ꯔꯣꯖꯔ꯫" ꯔꯣꯖꯔ ꯒꯥꯔꯤꯗ ꯀꯥꯈꯠꯂꯛꯑꯦ꯫ "ꯋꯥꯎ, ꯐꯖꯔꯦ, ꯐꯖꯔꯦ꯫ ꯍꯤꯜꯁꯇꯨ ꯇꯣꯡꯗ꯭ꯔꯕꯣ? ꯆꯥꯗ꯭ꯔꯕꯣ?" ꯆꯟ ꯅꯣꯛꯊꯔꯒ, "ꯆꯥꯏꯌꯦ, ꯀꯣꯟꯅ ꯇꯣꯡꯂꯒꯦ꯫" ꯔꯣꯖꯔꯅ ꯂꯩꯔꯛꯄ ꯐꯨꯔꯤꯠ ꯄꯤꯡꯛꯇꯨꯅꯦ, ꯖꯤꯟꯁꯇꯨꯅꯦ, ꯌꯨꯝꯒꯤ ꯆꯄꯜꯗꯨꯒ ꯆꯟ ꯌꯥꯝ ꯂꯦꯝꯅ ꯆꯝꯅ ꯐꯖꯕꯗꯨ ꯎꯕꯗ ꯑꯃꯗꯤ ꯒꯥꯔꯤ ꯊꯧꯐꯝ ꯈꯪꯗ꯭ꯔꯦ꯫ ꯆꯟꯗ ꯑꯃꯨꯛ ꯌꯦꯡ, ꯒꯥꯔꯤ ꯑꯃꯨꯛ ꯊꯧ꯫ ꯆꯟ ꯃꯊꯟꯇ ꯋꯥꯈꯜꯗ ꯈꯜꯂꯤ, "ꯏꯀꯥꯏꯕꯅ ꯁꯤꯗꯣꯔꯀꯥꯟꯁꯤꯗ ꯀꯔꯤꯅꯣ ꯌꯦꯡꯂꯤꯁꯤꯕꯣ? ꯈꯣꯡꯒ꯭ꯔꯥꯎ ꯆꯦꯟꯒ ꯖꯦꯀꯦꯠ ꯀꯥꯎꯔꯖꯥꯠꯂꯣ? ꯑꯁ, ꯑꯩꯗꯤꯕ ꯐꯨꯔꯤꯠꯁꯦ ꯀꯩꯗꯧꯔꯖꯥꯠꯅꯣ?" ꯔꯣꯖꯔꯅ, "ꯀꯩꯗꯧꯔꯒꯦ?" ꯆꯟꯅ, "ꯐꯨꯔꯤꯠ, ꯅꯠꯇꯦ, ꯀꯩꯁꯨ ꯇꯧꯗꯦ꯫" ꯔꯣꯖꯔꯅ, "ꯐꯨꯔꯤꯠ ꯀꯩꯗꯧꯔꯒꯦ? ꯐꯖꯗ꯭ꯔꯕꯣ?" ꯆꯟꯅ, "ꯐꯖꯩꯌꯦ, ꯌꯥꯝ ꯍꯩꯌꯦ ꯂꯩꯕ, ꯖꯤꯟꯁꯀꯥꯁꯦ ꯌꯥꯝ ꯍꯩꯀꯣ꯫" ꯔꯣꯖꯔꯅ, "ꯌꯥꯝ ꯍꯔꯥꯎꯒꯅꯨ, ꯖꯤꯟꯁꯇꯨꯗꯤ ꯅꯪꯒꯤ ꯅꯠꯇꯦ, ꯅꯌꯨꯝ ꯍꯜꯂꯒ ꯅꯆꯦꯇꯣꯟꯗ ꯄꯤꯌꯨ꯫" ꯆꯟꯅ, "ꯑꯁꯥ, ꯍꯣꯏ, ꯍꯣꯏ꯫" ꯔꯣꯖꯔꯅ, "ꯍꯣꯇꯦꯜ ꯁꯉꯥꯏꯗ ꯑꯣꯏꯅ ꯆꯠꯂꯁꯤꯀꯣ꯫" ꯆꯟꯅ, "ꯎꯝ꯫" ꯔꯣꯖꯔ ꯃꯊꯟꯇ ꯋꯥꯈꯜꯗ ꯈꯜꯂꯤ, "ꯑꯦ, ꯍꯣꯇꯦꯜ ꯆꯪꯁꯤ ꯌꯥꯔꯛꯏꯅꯦ꯫ ꯑꯩꯕꯨ ꯈꯜꯂ ꯈꯜꯂꯒ ꯏꯕꯦꯆꯥ ꯑꯣꯟꯅꯔꯕ ꯀꯩꯅꯣꯝ ꯇꯧꯔꯦꯗ꯫ ꯅꯠꯇꯦ, ꯃꯥꯏꯁꯤꯕꯨ ꯑꯩꯅ ꯅꯨꯡꯁꯤ ꯄꯥꯝꯃꯤ ꯈꯪꯂꯖꯥꯠꯂꯣ? ꯑꯁ, ꯍꯪꯗꯗꯤ ꯍꯪꯂꯒꯦ ꯍꯣꯇꯦꯜ ꯌꯧꯔꯒ꯫ ꯉꯥꯏꯍꯥꯛ ꯂꯩꯔꯒ ꯑꯅꯤꯗꯨ ꯍꯣꯇꯦꯜꯗ ꯌꯧꯔꯛꯑꯦ꯫ ꯔꯣꯖꯔꯅ ꯔꯨꯝ ꯑꯃ ꯕꯨꯛ ꯇꯧꯔꯒ ꯆꯪꯉꯛꯑꯦ꯫ ꯆꯟꯅ, "ꯑꯦ, ꯃꯈꯣꯏ ꯍꯣꯇꯦꯜꯁꯦ ꯁꯨꯃꯥꯏꯅ ꯀꯥ ꯑꯃꯃꯝꯗ ꯎꯅꯍꯟꯕ꯭ꯔꯣ?" ꯔꯣꯖꯔꯅ, "ꯎꯝ꯫" ꯆꯟ ꯍꯀꯥꯝ ꯋꯥ ꯋꯥ ꯆꯜꯂꯒ, "ꯌꯥꯝ ꯐꯩꯅꯦ, ꯑꯩ ꯌꯥꯝ ꯇꯨꯝꯅꯤꯡꯉꯦ, ꯉꯥꯏꯍꯥꯛꯇ ꯇꯨꯝꯈꯤꯒꯦꯀꯣ꯫" ꯔꯣꯖꯔꯅ, "ꯑꯦ, ꯍꯣꯏ, ꯍꯣꯏ꯫" ꯆꯟꯗꯨ ꯐꯃꯨꯡꯗꯨꯗ ꯀꯥꯈꯠꯂꯒ ꯇꯨꯝꯈ꯭ꯔꯦ꯫ ꯔꯣꯖꯔ ꯋꯥꯈꯜ ꯖꯥꯠ ꯖꯥꯠ ꯈꯜꯂꯤ꯫ "ꯀꯩꯅꯣ ꯑꯩꯕꯣ? ꯃꯪꯂꯣ ꯇꯥꯏꯕꯪꯂꯣ ꯒ꯭ꯌꯥꯟ ꯇꯥꯗ꯭ꯔꯦ꯫ ꯃꯥꯏꯁꯤꯕꯨ ꯑꯩꯁꯦ ꯃꯕꯨꯡꯅꯦ ꯑꯗꯨꯝ ꯈꯜꯂꯤꯔꯥ? ꯑꯁ, ꯑꯉꯥꯡ ꯀꯣꯏꯕꯁꯤꯗꯤ ꯃꯨꯁꯂꯥ ꯇꯥꯏꯍꯦ꯫" ꯔꯣꯖꯔꯁꯨ ꯑꯣꯔꯗꯔ ꯇꯧꯈꯤꯕ ꯑꯆꯥꯄꯣꯠꯁꯤꯡꯗꯨ ꯂꯧꯔꯨꯔꯒ ꯁꯣꯐꯥꯗꯨꯗ ꯒꯦꯝ ꯑꯃꯨꯛ ꯁꯥꯟꯅ, ꯆꯟꯗ ꯑꯃꯨꯛ ꯍꯥꯏꯐꯦꯠ ꯌꯦꯡ ꯎꯏꯊꯈ꯭ꯔꯦ꯫ ꯁꯣꯝꯗꯅ ꯇꯣꯟ ꯁꯨꯇꯤ ꯃꯇꯝ ꯑꯣꯏꯔꯒ ꯃꯌꯨꯝ ꯍꯜꯂꯛꯄꯗ ꯆꯟꯅ ꯂꯣꯏꯁꯤꯜꯂꯝꯗꯕ ꯐꯤꯔꯣꯜꯁꯤꯡꯗꯨ ꯁꯨꯗꯣꯛꯂꯒ ꯏꯃꯨꯡꯒꯤ ꯊꯕꯛ ꯂꯣꯏꯁꯤꯜꯂꯤ꯫ ꯇꯣꯟꯅ, "ꯄꯨꯡꯁꯦ 5:30 ꯇꯥꯔꯛꯑꯦ꯫ ꯃꯁꯤ ꯅꯨꯄꯥꯁꯤꯕꯨ ꯑꯁꯦꯡꯕꯩ ꯑꯩꯈꯣꯏ ꯆꯟ ꯄꯨꯔꯒ ꯃꯣꯔꯦ ꯌꯧꯈ꯭ꯔꯖꯥꯠꯂꯣ? ꯑꯩꯗꯤꯕ ꯄꯦꯜꯂꯦꯗꯀꯣ꯫" ꯇꯣꯟ ꯏꯃꯨꯡꯒꯤ ꯊꯕꯛ ꯂꯣꯏꯁꯤꯟ ꯂꯣꯏꯁꯤꯟꯅ ꯃꯨꯔꯨꯝ ꯃꯨꯔꯨꯝ ꯁꯣꯜꯂꯤ꯫ ꯃꯃꯥ ꯏꯕꯦꯝꯃ ꯃꯦꯝꯆꯥꯁꯨ ꯍꯣꯇꯦꯜ ꯂꯣꯏꯁꯤꯜꯂꯝꯃꯒ ꯆꯪꯉꯛꯏ꯫ ꯃꯦꯝꯆꯥꯅ, "ꯏꯆꯥ ꯇꯣꯝꯕꯤ, ꯍꯦꯟꯖꯥꯡ ꯅꯥꯄꯤꯁꯦ ꯂꯧꯁꯤꯜꯂꯨ ꯂꯥꯎ꯫ ꯅꯝꯕꯣꯜꯗꯒꯤ ꯉꯥꯌꯣꯟꯕꯤꯗꯨꯅ ꯃꯈꯣꯏꯗ ꯄꯥꯜꯂꯦꯅ ꯍꯦꯛꯂꯛꯄꯅꯤ꯫ ꯃꯤꯒꯤꯗꯤ ꯀꯌꯥꯗ ꯐꯖꯅ ꯄꯥꯜꯂꯤꯅꯣ꯫ ꯑꯩꯈꯣꯏꯒꯤꯗꯤ ꯌꯦꯡꯁꯤꯟꯕꯤꯅꯕ ꯂꯩꯇ꯭ꯔꯕꯅꯤꯅ ꯍꯪꯒꯥꯝꯁꯨ ꯈꯥꯃꯦꯟꯁꯨ ꯀꯨꯝꯁꯤꯗꯤ ꯑꯃꯠꯇ ꯐꯠꯇ꯭ꯔꯦ꯫" ꯇꯣꯟ ꯏꯃꯨꯡꯗꯒꯤ ꯋꯥꯏꯔꯝ ꯁꯤꯠꯄ ꯂꯣꯏꯔꯒ ꯊꯣꯔꯛꯏ꯫ ꯇꯣꯟꯅ, "ꯑꯩ ꯄꯨꯁꯤꯜꯂꯒꯦ꯫" ꯃꯦꯝꯆꯥꯅ, "ꯍꯪꯒꯥꯝꯗꯨ ꯃꯟꯊꯣꯛꯁꯤ, ꯄꯣꯂꯥꯡ ꯄꯨꯊꯣꯔꯛꯑꯣ꯫ ꯈꯥꯃꯦꯟꯁꯦ ꯀꯥꯡꯒꯧ ꯉꯧꯊꯣꯛꯎ꯫" ꯇꯣꯟꯅ, "ꯍꯣꯏ, ꯏꯃꯥ꯫" ꯇꯣꯟ ꯑꯇꯩ ꯍꯦꯟꯖꯥꯡ ꯅꯥꯄꯤꯗꯨ ꯄꯨꯁꯤꯜꯂꯒ ꯆꯪꯈ꯭ꯔꯦ꯫ ꯄꯣꯂꯥꯡ ꯄꯨꯊꯣꯛꯂꯒ ꯑꯃꯨꯛ ꯊꯣꯔꯛꯏ꯫ ꯃꯦꯝꯆꯥꯅ, "ꯅꯅꯥꯎꯄꯤꯗꯨꯁꯨ ꯍꯪꯒꯥꯝꯁꯦ ꯃꯟꯕ ꯌꯥꯎꯔꯨ ꯂꯥꯎ ꯍꯥꯏꯌꯨ꯫ ꯅꯨꯃꯤꯠ ꯇꯥꯁꯤꯜꯂꯛꯂꯅꯤ, ꯇꯤꯟ ꯌꯥꯎꯕꯒ ꯎꯔꯔꯣꯏ꯫ ꯍꯌꯦꯡꯒꯤ ꯁꯤꯡꯁꯨ ꯑꯈꯥꯏꯕ ꯂꯩꯍꯧꯗꯦ꯫" ꯇꯣꯟꯅ, "ꯁꯤꯡꯗꯣ ꯑꯩ ꯈꯥꯏꯔꯨꯔꯒꯦ꯫ ꯍꯪꯒꯥꯝꯁꯦ ꯏꯃꯥ ꯑꯗꯨꯝ ꯃꯜꯂꯣ꯫ ꯅꯆꯥꯇꯣꯝꯕꯤꯗꯨ ꯅꯌꯥ ꯑꯇꯣꯝꯕꯅ ꯄꯨꯈ꯭ꯔꯦ, ꯍꯜꯂꯛꯇꯧ ꯃꯥꯟꯗ꯭ꯔꯦ꯫" ꯃꯦꯝꯆꯥ ꯉꯛꯅ, "ꯀꯔꯤꯅꯣꯅꯦ ꯍꯥꯏꯔꯤꯁꯤꯕꯣ?" ꯇꯣꯟꯅ, "ꯏꯃꯥ, ꯑꯩꯈꯣꯏꯁꯦ ꯅꯨꯄꯥ ꯂꯣꯏ ꯑꯣꯏꯔꯝꯂꯗꯤ ꯐꯗꯧꯅꯦ꯫ ꯅꯨꯄꯥꯁꯤꯡꯁꯤꯅ ꯑꯩꯈꯣꯏꯁꯦ ꯀꯌꯥꯃꯨꯛ ꯄꯥꯝꯕꯅꯣ ꯈꯪꯗꯦ꯫ ꯂꯩꯁꯥꯕꯤ ꯀꯥꯕꯨ ꯀꯥꯕꯨ ꯐꯥꯔꯛꯄꯗ ꯂꯩꯈꯣꯛꯇꯒꯤ ꯄꯠ ꯍꯦꯛꯇ ꯊꯥꯗꯠꯂꯤ꯫" ꯃꯦꯝꯆꯥꯅ, "ꯍꯩ ꯍꯩ, ꯃꯥꯒꯤ ꯅꯝꯕꯔꯗꯨꯗ ꯐꯣꯟ ꯇꯧ꯫ ꯅꯄꯥ ꯍꯜꯂꯛꯂꯅꯤ꯫ ꯁꯣꯏꯗꯅ ꯋꯥ ꯊꯣꯛꯄ ꯇꯥꯔꯦ ꯃꯤ꯫ ꯑꯩꯗꯤꯕ ꯄꯦꯜꯂꯦꯗꯀꯣ꯫" ꯃꯦꯝꯆꯥ ꯃꯈꯣꯡ ꯇꯤꯡꯊꯣꯛꯂꯒ ꯀꯞꯄ ꯍꯧꯔꯛꯂꯦ꯫ ꯇꯣꯟꯅ, "ꯀꯔꯤꯅꯣ ꯏꯃꯥ? ꯅꯨꯄꯥꯗꯣ ꯑꯩꯒꯤ ꯃꯔꯨꯞ ꯔꯣꯖꯔꯗꯨꯅꯦ꯫ SIꯅꯦ꯫ ꯅꯤꯁꯥꯁꯨ ꯆꯥꯗꯦ, ꯃꯍꯩꯁꯨ ꯍꯩ꯫ ꯑꯋꯥꯠꯄ ꯑꯝꯇ ꯂꯩꯇꯦ꯫ ꯀꯞꯇꯣꯏ ꯁꯔꯨꯛ ꯅꯣꯛꯑꯣ꯫ ꯏꯃꯥꯅ ꯐꯕꯩ ꯑꯩꯈꯣꯏꯅ ꯉꯁꯤ ꯂꯥꯜꯂꯨꯗꯕꯩꯅꯦ ꯅꯌꯥ ꯑꯐꯕ ꯉꯥꯛꯇ ꯐꯪꯗꯣꯏꯁꯦ꯫" ꯃꯦꯝꯆꯥꯅ, "ꯌꯥꯏꯃ, ꯃꯈꯦꯜ ꯂꯥꯡꯅꯨ, ꯇꯥꯅꯤꯡꯗꯦꯀꯣ꯫ ꯄ꯭ꯔꯞ ꯄ꯭ꯔꯞ ꯐꯣꯟ ꯇꯧ꯫ ꯀꯥꯏꯗ ꯂꯩꯒꯦ? ꯌꯥꯝ ꯊꯨꯅ ꯅꯄꯥ ꯂꯥꯛꯇ꯭ꯔꯤꯉꯩꯗ ꯍꯜꯂꯛꯑꯣ ꯍꯥꯏꯌꯨ꯫ ꯁꯣꯏꯗꯅ ꯂꯥꯟ ꯇꯥꯔꯅꯤꯕ꯫ ꯑꯩꯗ ꯀꯥꯏꯅꯣꯃ ꯆꯦꯟꯖꯈ꯭ꯔꯒꯦ꯫" ꯇꯣꯟꯅ, "ꯅꯄꯥꯝꯗ ꯆꯦꯜꯍꯧꯔꯣ, ꯄꯟꯊꯧ ꯂꯥꯛꯑꯦ꯫" ꯀꯣꯟꯊꯣꯡꯗꯒꯤ ꯃꯄꯥ ꯍꯜꯂꯛꯄ ꯎꯕꯗ ꯃꯦꯝꯆꯥ ꯂꯋꯥꯏ ꯁꯥꯠꯈ꯭ꯔꯦ꯫ ꯔꯟꯕꯤꯔꯅ, "ꯏꯆꯥꯇꯣꯝꯕꯤ, ꯏꯁꯤꯡ ꯒ꯭ꯂꯥꯁ ꯑꯝꯇ ꯄꯨꯊꯣꯔꯛꯎ꯫" ꯇꯣꯟ ꯁꯤꯡ ꯈꯥꯏꯒꯦ ꯇꯧꯔꯝꯕꯗꯨ ꯂꯦꯞꯄꯒ ꯃꯄꯥꯒꯤ ꯏꯁꯤꯡꯗꯨ ꯄꯨꯊꯣꯛꯂꯒ ꯄꯤꯔꯦ꯫ ꯇꯣꯟꯅ, "ꯕꯥ, ꯏꯁꯤꯡ꯫" ꯔꯟꯕꯤꯔꯅ, "ꯍꯪꯒꯥꯝꯗꯨ ꯆꯝꯐꯨꯠꯀꯤ ꯈꯔ ꯂꯧꯊꯣꯛꯍꯧ꯫" ꯃꯦꯝꯆꯥꯗꯨ ꯍꯣꯏ ꯃꯥꯏ ꯍꯥꯏꯗꯦ, ꯍꯪꯒꯥꯝꯗꯨ ꯃꯜꯂꯒ ꯇꯨꯃꯤꯟꯅ ꯂꯩ꯫ ꯔꯟꯕꯤꯔ ꯏꯁꯤꯡ ꯊꯛꯄ ꯂꯣꯏꯔꯒ ꯏꯃꯨꯡꯗ ꯆꯪꯈ꯭ꯔꯦ꯫ ꯃꯦꯝꯆꯥꯅ ꯇꯞꯅ, "ꯐꯣꯟ ꯇꯧꯅꯦ ꯅꯪꯕꯣ꯫" ꯇꯣꯟ ꯇꯞꯅ, "ꯁꯣꯅꯣ ꯆꯨꯔꯛꯀꯅꯨ, ꯅꯨꯄꯤꯅꯦ, ꯏꯖꯠ ꯍꯔꯥꯝ ꯑꯣꯏꯔꯝꯂꯅꯤ ꯉꯁꯥꯏꯅ꯫ ꯀꯔꯤꯅꯣ ꯈꯪꯗꯦ, ꯁꯣꯅꯣ ꯍꯦꯛ ꯆꯨꯔꯗꯅ꯫" ꯃꯃꯥꯝꯆꯥꯗꯨ ꯋꯥꯔꯤ ꯁꯥꯟꯅꯔꯤꯉꯩꯗ ꯆꯟꯗꯨ ꯈꯥꯎ ꯑꯃ ꯄꯥꯏꯔꯒ ꯍꯥꯏ ꯍꯥꯏꯗꯅ ꯆꯪꯂꯛꯄꯗꯨ ꯎꯕꯗ ꯑꯅꯤꯗꯨ ꯉꯛꯅ ꯌꯦꯡꯅꯩ꯫ ꯃꯦꯝꯆꯥ ꯆꯟꯒꯤ ꯃꯅꯥꯛꯇ ꯆꯪꯁꯤꯜꯂꯒ, "ꯆꯦꯟꯒꯦꯒ ꯆꯦꯟꯈ꯭ꯔꯣ ꯌꯥꯗ꯭ꯔꯣ? ꯍꯥ? ꯍꯧꯖꯤꯛꯄꯨ ꯍꯜꯂꯛꯄ ꯃꯇꯝꯂꯥ?" ꯇꯣꯟꯅ, "SI ꯑꯣꯏꯕꯗꯒꯤ ꯑꯃꯗꯨꯁꯨ ꯀꯦꯔꯦꯛꯇꯔ ꯂꯣꯁ ꯑꯣꯏꯔꯕꯣꯏꯔꯦ꯫" ꯃꯦꯝꯆꯥꯅ, "ꯑꯩꯗꯤ ꯄꯦꯜꯂꯦ, ꯏꯆꯥ ꯅꯤꯉꯣꯜ ꯄꯣꯛꯂꯨꯕ ꯑꯩꯗ ꯁꯤꯖꯅꯤꯡꯉꯦ꯫" ꯆꯟꯅ ꯋꯥꯈꯜꯒ ꯅꯨꯡꯉꯥꯏꯅ ꯍꯜꯂꯛꯂꯀꯥꯟꯁꯤꯗ ꯕꯤꯠꯀ ꯇꯦꯛꯏ꯫ ꯇꯣꯟꯅ, ꯋꯥꯈꯜ ꯅꯨꯡꯉꯥꯏꯅꯤ ꯅꯪ, ꯅꯨꯡꯉꯥꯏ ꯅꯨꯡꯉꯥꯏꯕ ꯃꯍꯥꯎ ꯈꯪꯂꯕꯅꯤꯅ꯫" ꯆꯟꯅ, "ꯈꯪꯉꯦ, ꯌꯥꯝ ꯍꯥꯎꯖꯥꯠꯅꯤꯉꯣ꯫" ꯇꯣꯟꯅ, "ꯑꯦ, ꯌꯥꯝ ꯍꯥꯎꯕ꯭ꯔꯣ?" ꯆꯟꯅ, "ꯍꯥꯎꯏꯅ꯫" ꯇꯣꯟꯅ, "ꯃꯇꯨꯡꯗꯁꯨ ꯑꯗꯨꯝ ꯆꯥꯅꯤꯡꯂꯅꯤ ꯑꯗꯨꯗꯤ?" ꯆꯟꯅ, "ꯗꯥ ꯔꯣꯖꯔꯗ ꯑꯗꯨꯝ ꯂꯩꯍꯟꯗꯣꯏꯅꯦ, ꯈꯨꯍꯥꯎ ꯑꯃ꯫" ꯇꯣꯟꯅ, "ꯉꯥꯏꯈꯣ, ꯅꯪꯅ ꯍꯥꯎꯔꯤꯁꯦ ꯀꯩꯅꯣ?" ꯆꯟꯅ, "ꯑꯁ, ꯄꯤꯖꯥꯋꯣ, ꯑꯃꯦꯔꯤꯀꯟ ꯆꯣꯞꯁꯤꯌꯣ, ꯌꯥꯝ ꯑꯍꯥꯎ ꯑꯍꯥꯎꯕ ꯆꯥꯔꯛꯑꯦ꯫ ꯇꯨꯝꯁꯨ ꯇꯨꯝꯃꯨꯔꯦ ꯗꯥ ꯔꯣꯖꯔꯒ꯫" ꯇꯣꯟꯒ ꯃꯦꯝꯆꯥꯒ ꯄꯨꯟꯅ, "ꯍꯥ?" ꯇꯣꯟꯅ, "ꯀꯩꯕ?" ꯇꯣꯟ ꯃꯥꯒꯤ ꯐꯣꯟꯗꯨ ꯂꯧꯊꯣꯛꯂꯒ ꯈꯨꯗꯛꯇ ꯔꯣꯖꯔꯗ ꯀꯣꯜ ꯇꯧꯏ꯫ ꯔꯣꯖꯔꯅ, "ꯆꯦꯇꯣꯟ꯫" ꯇꯣꯟꯅ, "ꯀꯩꯅꯣ ꯅꯪꯅ ꯍꯧꯗꯣꯡꯁꯦ ꯁꯦꯝꯗꯣꯛꯄ ꯂꯣꯏꯔꯒ ꯊꯥꯔꯛꯏꯗꯤ? ꯆꯥꯒꯦꯗꯤ ꯑꯗꯨꯝ ꯄꯨꯔꯥ ꯆꯥꯎ ꯌꯥꯗ꯭ꯔꯣ?" ꯔꯣꯖꯔꯅ, "ꯑꯦ, ꯀꯩ ꯍꯥꯏꯕ ꯅꯪꯗꯨꯅ?" ꯇꯣꯟꯅ, "ꯀꯩ ꯍꯥꯏꯕ ꯀꯥꯏꯅ? ꯅꯪꯅ ꯆꯦꯟꯅꯤ ꯍꯥꯏꯔꯝꯗꯥꯏ, ꯑꯗꯨꯝ ꯆꯦꯜꯂꯨ ꯌꯥꯗ꯭ꯔꯣ?" ꯆꯟꯅ, "ꯍꯩꯃꯥ, ꯀꯩꯅꯣ ꯆꯦꯇꯣꯟ, ꯁꯣꯅꯣ ꯆꯨꯔꯕꯣ ꯃꯤ ꯏꯕꯨꯡꯗꯨꯗ?" ꯇꯣꯟ ꯐꯣꯟꯗꯨ ꯄꯥꯏꯅ ꯄꯥꯏꯅ ꯃꯃꯤꯠꯇꯨ ꯂꯥꯎꯊꯣꯔꯛꯏ꯫ ꯃꯦꯝꯆꯥꯅ, "ꯍꯩ, ꯏꯀꯥꯏ ꯈꯪꯗꯕꯤ, ꯆꯠꯂꯣ, ꯅꯐꯤꯗꯣ ꯍꯣꯡꯂꯨꯔꯣ꯫" ꯆꯟꯗꯨ ꯏꯃꯨꯡꯗ ꯆꯪꯈ꯭ꯔꯦ꯫ ꯃꯃꯥꯁꯨ ꯍꯪꯒꯥꯝꯗꯨ ꯃꯟꯕ ꯂꯣꯏꯁꯤꯜꯂꯒ ꯏꯃꯨꯡꯗ ꯆꯪꯈ꯭ꯔꯦ꯫ ꯔꯣꯖꯔꯅ, "ꯚꯥꯏ, ꯑꯩ ꯐꯣꯡꯗꯣꯛꯄ ꯉꯝꯗ꯭ꯔꯦ꯫ ꯃꯥꯅ ꯃꯕꯨꯡꯅꯤ ꯈꯟꯕꯗꯨꯗ ꯕꯤꯠ ꯂꯩꯇ꯭ꯔꯦ ꯐꯣꯡꯗꯣꯛꯄꯒ꯫" ꯇꯣꯟ ꯅꯣꯛꯂꯒ, "ꯍ, ꯅꯨꯡꯉꯥꯏꯕꯤꯗꯦ꯫ ꯀꯩꯝ ꯈꯜꯂꯨꯅꯨꯁꯦ꯫ ꯇꯞꯅ ꯇꯞꯅ ꯂꯣꯏꯅꯧ꯫ ꯃꯥꯅꯁꯨ ꯃꯥꯏꯅ ꯄꯥꯝꯖꯔꯛꯆꯅꯤ꯫" ꯔꯣꯖꯔꯅ, "ꯍꯣꯏ, ꯑꯗꯨꯃꯥꯏꯅ ꯂꯣꯏꯅꯔꯒꯦ ꯈꯜꯂꯦ ꯑꯩꯁꯨ꯫" ꯇꯣꯟꯅ, "ꯐꯔꯦ, ꯅꯨꯡꯉꯥꯏꯇꯕ ꯇꯧꯔꯅꯨ꯫ ꯊꯝꯃꯦꯀꯣ꯫" ꯔꯣꯖꯔꯅ, "ꯎꯝ꯫" ꯑꯅꯤꯗꯨ ꯐꯣꯟ ꯊꯝꯅꯈ꯭ꯔꯦ꯫ ꯇꯣꯟꯁꯨ ꯁꯤꯡ ꯈꯥꯏꯕꯗꯨ ꯃꯝꯁꯤꯜꯂꯛꯄꯗꯨꯗ ꯈꯔ ꯈꯥꯏꯔꯒ ꯇꯣꯛꯂꯦ꯫ ꯅꯨꯃꯤꯗꯥꯡꯒꯤ ꯇꯣꯟꯅ ꯆꯥꯛ ꯊꯣꯡꯕ ꯂꯣꯏꯔꯒ ꯃꯌꯥꯝꯗꯨ ꯄꯨꯟꯅ ꯆꯥꯃꯤꯟꯅꯔꯦ꯫ ꯃꯆꯤꯟ ꯃꯅꯥꯎ ꯂꯣꯏꯁꯤꯟꯃꯤꯟꯅꯔꯒ ꯃꯈꯣꯏꯒꯤ ꯀꯥꯗ ꯆꯪꯉꯛꯏ꯫ ꯇꯣꯟꯅ, "ꯆꯟ, ꯀꯩꯅꯣꯝ ꯍꯥꯏꯒꯦ꯫" ꯆꯟꯅ, "ꯀꯩꯅꯣ ꯆꯦꯇꯣꯟ?" ꯇꯣꯟꯅ, "ꯔꯣꯖꯔꯁꯦ ꯀꯣꯏꯔꯒꯦꯔꯥ?" ꯆꯟꯅ, "ꯑꯦ, ꯆꯦꯇꯣꯟꯅ ꯏꯇꯩ ꯌꯥꯏ ꯀꯣꯏꯕꯅ ꯀꯣꯏꯕꯅꯤ, ꯑꯩꯗꯤ ꯅꯨꯄꯥꯅ ꯀꯣꯏꯕꯤꯕ ꯄꯥꯝꯃꯤ꯫ ꯑꯩꯅ ꯅꯨꯄꯥꯗꯨ ꯀꯣꯏꯕ ꯇꯜꯂꯤ꯫" ꯇꯣꯟꯅ, "ꯍꯩ, ꯍꯧꯖꯤꯛꯇꯤ ꯅꯨꯄꯤꯅ ꯑꯣꯏꯅ ꯀꯣꯏꯕ ꯆꯠꯅꯔꯕꯅꯤ꯫" ꯆꯟꯅ, "ꯑꯩꯗꯤ ꯍꯧꯗꯣꯡ ꯅꯠꯆꯗꯕꯗꯣ꯫" ꯇꯣꯟꯅ, "ꯑꯗꯨꯅꯔ ꯇꯨꯃꯤꯟꯅꯔꯣꯏ ꯍꯥꯏꯗꯣ?" ꯆꯟꯅ, "ꯀꯩꯅꯣ, ꯁꯣꯅꯣ ꯆꯨꯔꯛꯀꯅꯨ꯫ ꯃꯥꯅ ꯁꯣꯐꯥꯗ, ꯑꯩꯅ ꯐꯃꯨꯡꯗ ꯇꯨꯝꯖꯕꯅꯤ꯫" ꯇꯣꯟꯅ, "ꯍꯥ? ꯐꯃꯨꯡ ꯀꯥꯏꯗ?" ꯆꯟꯅ, "ꯍꯣꯇꯦꯜ ꯁꯉꯥꯏꯗ꯫" ꯇꯣꯟꯅ, "ꯑꯣ, ꯅꯕꯨꯡ ꯅꯆꯜ ꯍꯣꯇꯦꯜ ꯆꯪꯉꯨꯏꯕ꯫ ꯅꯩꯔꯦꯍꯦ꯫ ꯄꯣꯠꯇꯤ ꯁ꯭ꯋꯥꯏꯗ ꯂꯣꯏ ꯍꯩꯗꯣꯔꯛꯑꯦ꯫" ꯆꯟꯅ, "ꯀꯩꯕꯣ?" ꯇꯣꯟꯅ, "ꯅꯋꯥꯗꯣ, ꯇꯨꯝꯃꯣ ꯌꯥꯔꯦ꯫" ꯅꯨꯃꯤꯠꯇꯨ ꯍꯧꯈ꯭ꯔꯦ꯫ ꯅꯣꯡꯉꯥꯜꯂꯦ꯫ ꯍꯥꯟꯅꯒꯤ ꯑꯗꯨꯝꯅ ꯆꯟ ꯍꯣꯇꯦꯜꯗ ꯃꯃꯥꯒꯤ ꯃꯇꯦꯡ ꯄꯥꯡꯅꯕ ꯆꯠꯈ꯭ꯔꯦ꯫ ꯇꯣꯟꯅ ꯏꯃꯨꯡꯒꯤ ꯊꯕꯛ ꯂꯣꯏꯁꯤꯜꯂꯒ ꯑꯣꯐꯤꯁ ꯆꯠꯈ꯭ꯔꯦ꯫ ꯆꯟꯁꯨ ꯀꯣꯂꯦꯖ ꯆꯠꯈ꯭ꯔꯦ꯫ ꯔꯣꯖꯔꯁꯨ ꯊꯕꯛ ꯆꯠꯄ ꯍꯧꯔꯦ꯫ ꯖꯦꯀꯣꯕꯁꯨ ꯃꯊꯧꯗ ꯄꯨꯛꯅꯤꯡ ꯆꯪꯈꯤꯕꯅ ꯇꯣꯏꯅ ꯄꯥꯎ ꯐꯥꯎꯅꯗ꯭ꯔꯦ꯫ ꯔꯣꯖꯔ ꯆꯟꯕꯨ ꯄꯥꯝꯂꯁꯨ ꯐꯣꯡꯗꯣꯛꯄ ꯉꯝꯗꯦ꯫ ꯆꯟꯁꯨ ꯌꯥꯝ ꯁꯤꯡꯕ ꯑꯉꯥꯡ ꯅꯠꯇꯕꯅꯤꯅ ꯃꯕꯨꯡꯅꯤ ꯈꯟꯅ ꯑꯗꯨꯝ ꯂꯣꯏꯅꯖꯩ꯫ ꯇꯣꯟꯅꯁꯨ ꯍꯥꯏꯗꯣꯛꯇ꯭ꯔꯦ꯫ ꯑꯁꯨꯝꯅ ꯁꯨꯝ ꯆꯝꯅ ꯂꯣꯏꯅꯔꯛꯄꯅ ꯃꯇꯝ ꯈꯔ ꯍꯧꯈ꯭ꯔꯦ꯫ ꯅꯣꯡꯃ ꯔꯣꯖꯔꯅ ꯇꯣꯟꯗ ꯀꯣꯜ ꯇꯧꯔꯛꯏ꯫ ꯇꯣꯟꯅ, "ꯍꯜꯂꯣ꯫" ꯔꯣꯖꯔꯅ, "ꯁꯨꯇꯤꯅꯤꯅ ꯖꯦꯀꯣꯕ ꯃꯅꯥꯛ ꯆꯠꯂꯨꯁꯤꯔꯣ?" ꯇꯣꯟꯅ, "ꯍꯥꯏꯃ, ꯑꯩꯕꯨꯗꯤ ꯌꯥꯏꯌꯦ, ꯑꯗꯣ ꯁꯥꯔꯕꯨ ꯁꯟꯗꯦ ꯁꯨꯇꯤ ꯂꯩꯕ꯭ꯔꯣ?" ꯔꯣꯖꯔꯅ, "ꯂꯩꯇ꯭ꯔꯁꯨ ꯂꯧꯔꯦ꯫" ꯇꯣꯟꯅ, "ꯍꯣꯏ, ꯍꯣꯏ, ꯆꯠꯂꯨꯁꯦ꯫ ꯆꯥꯛ ꯊꯣꯡꯉꯤ, ꯂꯣꯏꯁꯤꯜꯂꯒ ꯑꯩ ꯍꯥꯏꯔꯛꯂꯒꯦ꯫" ꯔꯣꯖꯔꯅ, "ꯑꯗꯣ ꯑꯃꯗꯣ ꯑꯗꯨꯁꯨ ꯄꯨꯔꯛꯑꯣ꯫" ꯇꯣꯟꯅ, "ꯅꯪꯗꯣ ꯑꯐꯕ ꯁꯥꯔꯒ ꯆꯥꯟꯁ ꯂꯧꯕꯅꯦ꯫" ꯔꯣꯖꯔꯅ, "ꯍꯣꯏ, ꯍꯣꯏ, ꯈꯟꯅꯤꯡꯕ ꯈꯜꯂꯣ꯫" ꯐꯣꯟ ꯍꯦꯛ ꯊꯝꯈꯤꯕꯒ ꯇꯣꯟ ꯆꯥꯛꯇꯨ ꯄ꯭ꯔꯞ ꯄ꯭ꯔꯞ ꯂꯣꯏꯁꯤꯜꯂꯤ꯫ ꯇꯣꯟꯅ, "ꯆꯟ!" ꯆꯟꯅ, "ꯆꯦꯇꯣꯟ, ꯀꯩꯗꯧꯔꯒꯦ? ꯑꯩ ꯋꯥꯏ ꯇꯩꯔꯤꯌꯦ꯫" ꯇꯣꯟꯅ, "ꯂꯣꯏꯁꯤꯜꯂꯣ ꯋꯥꯏ ꯇꯩꯕꯗꯣ꯫ ꯕꯕꯥꯒ ꯏꯃꯥꯒ ꯀꯣꯟꯅ ꯆꯥꯖꯔꯅꯤ꯫ ꯊꯤꯔ ꯊꯝꯕꯤꯔꯝꯃꯒꯦ꯫ ꯑꯩꯈꯣꯏꯅꯤ ꯆꯥꯔꯁꯦ꯫" ꯆꯟꯅ, "ꯑꯁ, ꯑꯩꯁꯨ ꯋꯥꯠꯂꯤ꯫ ꯂꯣꯏꯔꯒ ꯄꯨꯟꯅ ꯆꯥꯃꯤꯟꯅꯔꯁꯦ꯫" ꯇꯣꯟꯅ, "ꯊꯕꯛ ꯑꯝꯇ ꯆꯠꯂꯨꯁꯦ꯫" ꯆꯟꯅ, "ꯀꯥꯏꯗꯅꯣ?" ꯇꯣꯟꯅ, "ꯍꯪꯗ꯭ꯔꯗꯤ ꯌꯥꯗ꯭ꯔꯣ? ꯅꯪ ꯌꯣꯟꯊꯣꯛꯑꯝꯒꯦ ꯇꯧꯕ꯫" ꯆꯟꯅ, "ꯑꯁ, ꯍꯣꯏ, ꯁꯤ ꯀꯥꯁꯤꯃ ꯂꯣꯏꯁꯤꯜꯂꯝꯃꯒꯦ, ꯑꯇꯩ ꯀꯣꯟꯅ ꯇꯩꯔꯒꯦ꯫" ꯃꯦꯝꯆꯥꯁꯨ ꯅꯣꯡꯃꯥꯏꯖꯤꯡ ꯑꯣꯏꯔꯤꯉꯩꯗꯨꯗ ꯃꯄꯨꯔꯣꯏꯕꯒ ꯍꯤꯡꯒꯣꯜꯗ ꯍꯤꯟꯖꯥꯡ ꯅꯥꯄꯤ ꯊꯥꯅꯕ ꯊꯕꯛ ꯇꯧꯔꯤ꯫ ꯃꯆꯤꯟ ꯃꯅꯥꯎꯗꯨ ꯆꯠꯅꯕ ꯂꯣꯏꯁꯤꯜꯂꯒ ꯊꯣꯔꯛꯏ꯫ ꯇꯣꯟꯅ, "ꯕꯥ, ꯊꯕꯛ ꯑꯝꯇ ꯆꯠꯂꯨꯒꯦ꯫" ꯔꯟꯕꯤꯔꯅ, "ꯀꯥꯏꯗꯅꯣ ꯌꯥꯏꯃ?" ꯇꯣꯟꯅ, "ꯊꯕꯛꯅꯦ꯫" ꯔꯟꯕꯤꯔꯅ, "ꯑꯗꯨꯕꯣꯕ?" ꯇꯣꯟꯅ, "ꯏꯃꯥꯟꯅꯕ ꯔꯣꯖꯔꯗꯣ, ꯑꯗꯨꯏ ꯕꯔꯊꯗꯦꯅꯦ꯫" ꯔꯟꯕꯤꯔꯅ, "ꯐꯔꯦ ꯐꯔꯦ, ꯄꯪꯊꯦꯡ ꯊꯦꯡꯅ ꯍꯜꯂꯛꯀꯅꯨꯀꯣ꯫" ꯇꯣꯟꯅ, "ꯍꯣꯏ ꯕꯥ꯫ ꯏꯃꯥ, ꯕꯕꯥ, ꯅꯣꯏ ꯑꯅꯤꯒꯤ ꯆꯥꯛ ꯊꯤꯔꯝꯃꯕꯅꯦ꯫ ꯆꯟ ꯑꯩꯈꯣꯏꯅꯤꯗꯤ ꯆꯥꯔꯦ꯫" ꯃꯦꯝꯆꯥꯅ, "ꯐꯔꯦ ꯐꯔꯦ꯫ ꯍꯩ, ꯆꯟꯁꯨ ꯌꯥꯎꯗꯣꯏꯔꯥ?" ꯇꯣꯟꯅ, "ꯎꯝ꯫" ꯃꯦꯝꯆꯥꯅ, "ꯃꯅꯝ ꯅꯝꯒꯦ ꯂꯥꯎ꯫" ꯃꯆꯤꯟ ꯃꯅꯥꯎꯗꯨ ꯃꯃꯥꯗ ꯃꯅꯝ ꯅꯝꯍꯜꯂꯒ ꯊꯣꯔꯛꯏ꯫ ꯇꯣꯟꯗꯨ ꯐꯣꯟꯗ ꯔꯣꯖꯔꯗ, "ꯂꯣꯏꯔꯕꯣ?" ꯇꯣꯟꯅ, "ꯑꯁ, ꯉꯥꯏꯔꯦ, ꯂꯥꯛꯇ꯭ꯔꯤꯕꯣ?" ꯔꯣꯖꯔꯅ, "ꯂꯥꯛꯑꯦ, ꯂꯥꯛꯑꯦ, ꯒꯥꯔꯤ ꯊꯧꯔꯛꯑꯦ꯫" ꯇꯣꯟꯅ, "ꯎꯝ, ꯌꯧꯁꯤꯜꯂꯣ, ꯊꯝꯃꯦ꯫" ꯉꯥꯏꯍꯥꯛꯀꯤ ꯃꯇꯨꯡꯗ ꯔꯣꯖꯔ ꯂꯥꯛꯂꯒ ꯃꯆꯤꯟ ꯃꯅꯥꯎꯗꯨ ꯒꯥꯔꯤ ꯀꯥꯔꯝꯗꯥꯏꯗ ꯔꯣꯖꯔꯅ, "ꯅꯣꯏ ꯅꯆꯤꯟ ꯅꯅꯥꯎꯒꯤ ꯗ꯭ꯔꯥꯏꯚꯔꯔꯣ? ꯑꯃ ꯃꯃꯥꯡ ꯇꯣꯡꯉꯨ ꯂꯥꯎ꯫ ꯆꯟ, ꯅꯪ ꯐꯝꯃꯨ ꯂꯥꯎ꯫" ꯆꯟꯅ, "ꯍꯣꯏ ꯗꯥ ꯔꯣꯖꯔ꯫" ꯔꯣꯖꯔꯅ, "ꯀꯣꯏꯊꯣꯛ ꯀꯣꯏꯊꯣꯛꯇꯅ ꯀꯧꯗꯧ ꯁꯔꯨꯛ ꯑꯁꯝꯕꯤꯗ ꯗꯗꯥꯗꯪ ꯀꯧ, ꯃꯤꯡ ꯇꯞꯇ꯭ꯔꯁꯨ꯫" ꯆꯟꯗꯨ ꯍꯥꯏꯐꯦꯠ ꯅꯣꯛꯏ꯫ ꯇꯣꯟꯅ, "ꯋꯥꯕꯅ ꯂꯣꯏꯔꯦ꯫" ꯔꯣꯖꯔꯅ, "ꯇꯨꯝꯃꯨꯔꯒꯦꯔꯣ?" ꯇꯣꯟꯅ, "ꯅꯣꯏꯅꯤ ꯑꯃꯨꯛ ꯇꯨꯃꯤꯟꯅꯧꯒꯦ ꯍꯥꯏꯔꯣ?" ꯆꯟꯅ, "ꯑꯁ, ꯑꯩꯈꯣꯏ ꯆꯦꯇꯣꯟꯁꯤꯗꯤ ꯑꯁꯤꯕꯨ ꯋꯥꯅꯤ ꯀꯥꯏꯅ ꯅꯥꯞ ꯆꯥꯗꯕ꯫" ꯔꯣꯖꯔꯁꯨ ꯅꯣꯛꯃꯤ ꯅꯣꯛꯃꯤ ꯒꯥꯔꯤꯗꯨ ꯊꯧꯕ ꯍꯧꯔꯦ꯫